ꯀꯨꯝꯕꯤꯒꯤ SDC office ꯃꯩ ꯊꯥꯔꯝꯕꯅꯤ ꯍꯥꯏꯅ ꯄꯨꯂꯤꯁꯅ ꯃꯔꯥꯜ ꯁꯤꯖꯤꯟꯗꯨꯅ ꯐꯥꯖꯤꯜꯂꯒ ꯖꯦꯜꯗ ꯊꯝꯂꯤꯕ ꯃꯩꯀꯝ ꯔꯥꯍꯨꯜ ꯃꯔꯥꯜ ꯂꯩꯇꯦ꯫ ꯃꯍꯥꯛ ꯊꯥ ꯑꯁꯤꯒꯤ 10ꯒꯤ ꯅꯨꯃꯤꯗꯥꯡꯋꯥꯏꯔꯝ ꯄꯨꯡ 4 ꯐꯥꯎꯕꯒꯤ ꯃꯅꯨꯡꯗ ꯊꯥꯗꯣꯔꯛꯇ꯭ꯔꯕꯗꯤ ꯀꯨꯝꯕꯤ ꯃꯤꯌꯥꯝꯅ ꯑꯀꯟꯕ ꯈꯣꯡꯖꯪ ꯆꯪꯁꯤꯜꯂꯒꯅꯤ ꯍꯥꯏꯅ ꯀꯨꯝꯕꯤ ꯃꯤꯌꯥꯝꯅ ꯆꯦꯛꯁꯤꯟꯋꯥ ꯊꯝꯂꯛꯂꯤ꯫ ꯍꯤꯔꯝ ꯑꯁꯤꯒ ꯃꯔꯤ ꯂꯩꯅꯅ ꯉꯔꯥꯡ ꯀꯨꯝꯕꯤ ꯀꯩꯊꯦꯜꯗ ꯃꯤꯌꯥꯝꯅ ꯆꯪꯁꯤꯟꯈꯤꯕ ꯈꯣꯡꯖꯪ ꯑꯃꯒ ꯃꯔꯤ ꯂꯩꯅꯅ ꯔꯤꯀꯤ ꯆꯕꯨꯡꯕꯝ ꯀꯧꯕ ꯈꯣꯡꯖꯪꯂꯣꯏ ꯑꯃꯅ ꯍꯥꯏ, ꯃꯩꯀꯝ ꯔꯥꯍꯨꯜ ꯀꯨꯝꯕꯤ ꯀꯣꯂꯦꯖ ꯀꯦꯝꯄꯁꯇ ꯀꯝꯄ꯭ꯌꯨꯇꯔꯒꯤ ꯗꯨꯀꯥꯟ ꯑꯃ ꯍꯥꯡꯗꯨꯅ ꯏꯃꯨꯡꯒꯤ ꯃꯇꯦꯡ ꯄꯥꯡꯂꯤꯕ ꯃꯤꯑꯣꯏꯅꯤ꯫ SDC office ꯃꯩ ꯊꯥꯔꯝꯕꯅꯤ ꯍꯥꯏꯅ ꯔꯥꯍꯨꯜꯗ ꯃꯔꯥꯜ ꯁꯤꯗꯨꯅ ꯐꯥꯖꯤꯜꯂꯒ ꯖꯦꯜꯗ ꯊꯝꯂꯤꯕ ꯑꯁꯤ ꯀꯨꯝꯕꯤꯒꯤ ꯃꯤꯌꯥꯝꯅ ꯌꯥꯅꯤꯡꯗꯦ꯫ ꯃꯔꯝ ꯑꯗꯨꯅ ꯊꯥ ꯑꯁꯤꯒꯤ 10ꯒꯤ ꯅꯨꯃꯤꯗꯥꯡꯋꯥꯏꯔꯝ ꯄꯨꯡ 4 ꯐꯥꯎꯕꯒꯤ ꯃꯅꯨꯡꯗ ꯔꯥꯍꯨꯜꯕꯨ ꯀꯟꯗꯤꯁꯟ ꯑꯃꯠꯇ ꯌꯥꯎꯗꯅ ꯊꯥꯗꯣꯛꯄꯤꯌꯨ, ꯅꯠꯇ꯭ꯔꯕꯗꯤ ꯀꯨꯝꯕꯤꯒꯤ ꯃꯤꯌꯥꯝ ꯑꯃꯗꯤ ꯃꯩꯔꯥ ꯄꯥꯏꯕꯤ ꯀ꯭ꯂꯕ ꯑꯣꯔꯒꯅꯥꯏꯖꯦꯁꯟ ꯀꯌꯥꯒ ꯂꯣꯏꯅꯅ ꯑꯀꯟꯕ ꯈꯣꯡꯖꯪ ꯆꯪꯁꯤꯟꯅꯕ ꯁꯦꯝ ꯁꯥꯔꯦ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯉꯁꯤ ꯀꯨꯝꯕꯤ ꯄ꯭ꯔꯖꯥꯁꯤꯡ ꯑꯃꯗꯤ ꯀꯨꯝꯕꯤ ꯌꯨꯠꯁꯤꯡ ꯄꯨꯟꯁꯤꯟꯗꯨꯅ ꯄ꯭ꯔꯦꯁꯀꯤ ꯈꯨꯠꯊꯥꯡꯗ ꯄꯥꯜꯂꯤꯕ ꯁꯔꯀꯥꯔ ꯑꯃꯗꯤ ꯂꯩꯉꯥꯛꯇ ꯀꯔꯤꯒꯨꯝꯕ ꯑꯃ ꯈꯪꯍꯟꯖꯅꯤꯡꯉꯤ, ꯃꯗꯨꯗꯤ ꯁꯦꯞꯇꯦꯝꯕꯔꯒꯤ ꯇꯥꯡ 26 ꯅꯨꯃꯤꯠꯇ ꯀꯨꯝꯕꯤ SDC ꯃꯩ ꯊꯥꯈꯤꯕ ꯃꯔꯤ ꯂꯩꯅꯅ ꯔꯥꯍꯨꯜ ꯃꯩꯀꯥꯝ ꯁꯤꯡꯕꯨ ꯐꯥꯖꯤꯟꯈꯤꯕ ꯀꯨꯝꯕꯤ ꯄ꯭ꯔꯖꯥ ꯃꯤꯌꯥꯝ ꯑꯃꯗꯤ ꯀꯨꯝꯕꯤ ꯌꯨꯠꯁꯤꯡꯅ ꯌꯥꯅꯤꯡꯗꯦ꯫ ꯔꯥꯍꯨꯜ ꯃꯩꯀꯥꯝꯕꯨ ꯊꯥꯗꯣꯛꯄꯤꯌꯨ꯫ ꯇꯥꯡ 10 ꯄꯨꯡ 4 ꯐꯥꯎꯕꯒꯤ ꯃꯅꯨꯡꯗ ꯃꯩꯀꯥꯝ ꯔꯥꯍꯨꯜ ꯁꯤꯡꯕꯨ ꯀꯟꯗꯤꯁꯟ ꯑꯃꯠꯇ ꯂꯩꯇꯅ ꯊꯥꯗꯣꯛꯄꯤꯔꯛꯇ꯭ꯔꯒꯗꯤ ꯀꯨꯝꯕꯤ ꯄ꯭ꯔꯖꯥꯁꯤꯡ ꯑꯃꯗꯤ ꯀꯨꯝꯕꯤ ꯌꯨꯠꯁꯤꯡ, ꯑꯀꯣꯏꯕꯗ ꯂꯩꯔꯤꯕ ꯀꯨꯝꯕꯤ ꯄ꯭ꯔꯖꯥꯁꯤꯡꯅ ꯑꯀꯟꯕ ꯈꯣꯡꯖꯪ ꯆꯪꯁꯤꯜꯂꯛꯑꯒꯅꯤ꯫ ꯄꯥꯎꯃꯤꯁꯤꯡꯒ ꯎꯅꯕ ꯑꯗꯨꯗ ꯃꯩꯔꯥ ꯄꯥꯏꯕꯤ ꯑꯃꯅ ꯍꯥꯏ, ꯃꯩꯀꯝ ꯔꯥꯍꯨꯜ ꯑꯁꯤ ꯌꯥꯝꯅ ꯆꯝꯖꯕ ꯑꯉꯥꯡꯅꯤ꯫ ꯂꯩꯀꯥꯏꯒꯤ ꯑꯃꯗꯤ ꯀꯨꯝꯕꯤꯒꯤ ꯑꯣꯏꯅ ꯇꯨꯡꯒꯤ ꯑꯥꯁꯥ ꯆꯥꯎꯅ ꯊꯝꯂꯤꯕ ꯃꯤꯑꯣꯏꯅꯤ꯫ ꯃꯉꯣꯟꯗ SDC office ꯃꯩ ꯊꯥꯔꯝꯕꯒꯤ ꯃꯔꯥꯜ ꯁꯤꯖꯤꯟꯗꯨꯅ ꯖꯦꯜꯗ ꯊꯝꯕ ꯑꯁꯤ ꯌꯥꯅꯤꯡꯗꯦ꯫ ꯑꯁꯦꯡꯕ ꯃꯔꯥꯜ ꯂꯩꯕ ꯃꯤꯑꯣꯏꯁꯤꯡ ꯑꯊꯨꯕꯗ ꯊꯤꯒꯠꯇꯨꯅ ꯐꯥꯕꯤꯌꯨ꯫ ꯃꯔꯥꯜ ꯂꯩꯇꯕ ꯔꯥꯍꯨꯜ ꯊꯥꯗꯣꯛꯄꯤꯌꯨ ꯍꯥꯏꯅ ꯃꯈꯥ ꯇꯥꯈꯤ꯫ ꯅꯤꯡꯁꯤꯡꯕ ꯌꯥꯕꯗꯤ ꯍꯧꯈꯤꯕ ꯁꯦꯞꯇꯦꯝꯕꯔ 26ꯀꯤ ꯅꯨꯃꯤꯗꯥꯡꯗ ꯀꯨꯝꯕꯤ ꯄꯨꯂꯤꯁ ꯁ꯭ꯇꯦꯁꯟꯗꯒꯤ ꯆꯥꯎꯔꯥꯛꯅ ꯃꯤꯇꯔ 300 ꯂꯣꯝ ꯂꯥꯞꯅꯅ ꯂꯩꯕ SDC office ꯃꯩ ꯊꯥꯔꯝꯕ ꯑꯗꯨꯒ ꯃꯔꯤ ꯂꯩꯅꯅ ꯃꯩꯀꯝ ꯔꯥꯍꯨꯜ ꯄꯨꯂꯤꯁꯅ ꯐꯥꯔꯕ ꯃꯇꯨꯡꯗ ꯖꯦꯜꯗ ꯊꯝꯖꯤꯟꯈꯤꯕꯅꯤ꯫ ꯃꯍꯥꯛ ꯀꯨꯝꯕꯤ ꯊꯤꯡꯉꯦꯜ ꯂꯩꯀꯥꯏ ꯋꯥꯔꯗ ꯅꯝꯕꯔ 4ꯗꯒꯤ ꯃꯩꯀꯝ ꯁꯨꯕꯣꯜꯒꯤ ꯃꯆꯥꯅꯨꯄꯥꯅꯤ꯫ ꯃꯁꯤꯗ ꯃꯔꯥꯜ ꯁꯨꯡꯂꯩ ꯂꯩꯇꯕꯗ ꯃꯔꯥꯜ ꯂꯩ ꯍꯥꯏꯗꯅ ꯃꯥꯕꯨ ꯍꯧꯖꯤꯛ ꯖꯦꯜꯗ ꯊꯝꯕꯤꯔꯤꯕꯁꯦ, ꯉꯁꯤ ꯃꯩꯔꯥ ꯄꯥꯏꯕꯤ ꯁꯪꯁꯊꯥꯟ ꯀ꯭ꯂꯕ ꯅꯍꯥꯔꯣꯜ ꯑꯩꯈꯣꯏ ꯃꯌꯥꯝꯅ ꯁꯨꯡꯌꯥ ꯌꯥꯅꯤꯡꯗꯦ꯫ ꯃꯔꯥꯜ ꯂꯩꯕ ꯃꯤ ꯐꯥꯎ, ꯃꯔꯥꯜ ꯂꯩꯇꯕ ꯃꯤ ꯊꯥꯗꯣꯛꯄꯤꯌꯨ꯫ ꯃꯍꯥꯛ ꯑꯁꯤ ꯀꯅꯥꯅꯣ ꯀꯔꯤꯅꯣ ꯍꯥꯏꯕꯁꯦ ꯃꯌꯥꯝꯁꯤꯅ ꯂꯣꯏꯅ ꯈꯪꯕ ꯃꯤꯁꯛꯅꯤ꯫ ꯃꯍꯥꯛ ꯑꯁꯤ ꯑꯩꯈꯣꯏꯒꯤ ꯂꯝꯗꯝꯁꯤꯒꯤ, ꯑꯩꯈꯣꯏ ꯀꯨꯝꯕꯤ ꯀꯦꯟꯗ꯭ꯔꯒꯤ ꯏꯔꯝꯗꯝꯁꯤꯒꯤꯗꯃꯛꯇ ꯐ꯭ꯌꯨꯆꯔꯒꯤ ꯇꯨꯡꯒꯤ ꯌꯨꯝꯕꯤ ꯑꯣꯏꯒꯗꯕ ꯑꯉꯥꯡ ꯑꯃꯕꯨ ꯃꯉꯣꯟꯗ ꯃꯔꯥꯜꯁꯨ ꯂꯩꯇꯕ, ꯑꯗꯨꯗ ꯃꯔꯥꯜ ꯄꯤꯁꯜꯂꯀꯥꯟꯗ ꯒꯣꯔꯃꯦꯟꯒꯤ ꯄ꯭ꯔꯣꯄꯔꯇꯤ ꯑꯃꯗ ꯆꯦꯟꯅꯩ ꯍꯥꯏꯕꯒꯤꯗꯃꯛꯇ ꯃꯍꯥꯛꯄꯨ ꯃꯔꯥꯜ ꯂꯩ ꯍꯥꯏꯅ ꯑꯩꯈꯣꯏꯒꯤ ꯒꯣꯔꯃꯦꯟ ꯁꯥꯏꯠꯇꯒꯤ ꯃꯍꯥꯛꯄꯨ ꯖꯦꯜꯗ ꯊꯝꯕꯤꯕꯁꯦ ꯃꯩꯔꯥ ꯄꯥꯏꯕꯤ, ꯑꯗꯩ ꯀ꯭ꯂꯕ ꯁꯪꯁꯊꯥꯟ, ꯁꯥꯇ꯭ꯔ ꯅꯍꯥꯔꯣꯜ ꯑꯩꯈꯣꯏꯒꯤ ꯃꯥꯏꯀꯩꯗꯒꯤ ꯁꯨꯡꯌꯥ ꯌꯥꯖꯅꯤꯡꯗꯦ꯫ ꯑꯗꯨꯅ ꯃꯔꯝ ꯑꯗꯨꯅ ꯑꯊꯨꯕ ꯃꯇꯝꯗ ꯃꯍꯥꯛꯄꯨ ꯊꯥꯗꯣꯛꯄꯤꯌꯨ ꯍꯥꯏꯅ ꯑꯩꯈꯣꯏ ꯃꯩꯔꯥ ꯄꯥꯏꯕꯤ ꯀ꯭ꯂꯕ ꯁꯪꯁꯊꯥꯟ, ꯁꯥꯇ꯭ꯔ ꯅꯍꯥꯔꯣꯜ ꯃꯌꯥꯝꯒꯤ ꯃꯥꯏꯀꯩꯗꯒꯤ ꯍꯟꯅ ꯍꯟꯅ ꯍꯥꯏꯖꯔꯤ꯫